Channel, Rumita's Lifestyle. Guys, ꯉꯁꯤ ꯑꯩ ꯑꯅꯧꯕ ꯚꯤꯗꯤꯑꯣ ꯑꯃ ꯄꯨꯅ ꯂꯥꯛꯑꯦ꯫ ꯁꯤꯁꯦ ꯐꯦꯁ ꯄꯦꯛꯅꯤ, ꯍꯥꯏꯗꯤ ꯐꯦꯁꯤꯌꯦꯜ ꯇꯧꯗ꯭ꯔꯁꯨ ꯌꯥꯅꯕꯒꯤꯗꯃꯛꯇ ꯃꯄꯥꯟ ꯊꯣꯛꯄ ꯇꯟꯕꯒꯤ ꯌꯨꯝꯗ ꯑꯦꯕꯥꯏꯂꯦꯕꯜ ꯂꯩꯔꯤꯕ ꯄꯣꯠꯅ ꯁꯦꯝꯕ ꯌꯥꯕꯒꯤꯅꯦꯕ ꯁꯤꯁꯦ꯫ ꯑꯩꯒꯤꯁꯦ ꯁꯪꯒꯣꯝ ꯑꯐꯝꯕꯒ ꯑꯦꯂꯣꯕꯦꯔꯥ, ꯑꯩꯅ ꯌꯨꯝꯗ ꯊꯥꯏꯌꯦꯕ ꯑꯦꯂꯣꯕꯦꯔꯥ, ꯑꯗꯨꯗꯣ ꯍꯦꯛꯑꯒ ꯃꯥꯒꯤ ꯄꯜꯞꯇꯣ ꯑꯗꯨ ꯂꯧꯊꯣꯛꯑꯦ꯫ ꯂꯧꯊꯣꯛꯑꯒ ꯃꯤꯛꯁ ꯇꯧꯔꯒ ꯁꯦ ꯈꯣꯏꯍꯤꯁꯦ ꯈꯤꯇꯪ ꯍꯥꯞꯄꯅꯤ꯫ ꯈꯣꯏꯍꯤꯁꯦ ꯍꯥꯞꯄꯒ ꯃꯤꯛꯁ ꯇꯧꯔꯒ ꯃꯥꯏꯗ ꯇꯩꯔꯗꯤ ꯁ꯭ꯃꯨꯠ ꯑꯣꯏꯕ, ꯐꯖꯕ, ꯍꯥꯏꯗꯤ ꯈꯤꯇꯪ ꯀꯥꯟꯅꯕ꯫ ꯌꯨꯝꯗ ꯑꯦꯕꯥꯏꯂꯦꯕꯜ ꯂꯩꯕ ꯄꯣꯠꯅ ꯃꯥꯏꯗ ꯐꯦꯁ ꯄꯦꯛ, ꯌꯨꯝꯗ ꯑꯦꯕꯥꯏꯂꯦꯕꯜ ꯂꯩꯕ ꯄꯣꯠꯅ ꯁꯥꯕꯅꯦꯕ꯫ ꯁꯪꯒꯣꯝ ꯑꯐꯝꯕꯒ, ꯑꯗꯒꯤ ꯆꯥꯃꯁ 1 ꯍꯅꯤꯒ ꯈꯣꯏꯍꯤꯗꯣ, ꯑꯗꯨꯒꯤ ꯑꯃꯅ ꯀꯩꯅꯣꯒ, ꯑꯦꯂꯣꯕꯦꯔꯥꯒ꯫ ꯌꯨꯝꯗ ꯑꯩꯒꯤ ꯑꯦꯂꯣꯕꯦꯔꯥ ꯍꯧꯔꯤꯑꯕ, ꯑꯩꯅ ꯊꯥꯏ ꯑꯦꯂꯣꯕꯦꯔꯥꯗꯣ꯫ ꯑꯗꯨꯝ ꯌꯨꯁ ꯇꯧꯕ꯫ ꯑꯗꯨꯒ ꯉꯁꯤ ꯑꯩ ꯑꯝꯇ ꯇ꯭ꯔꯥꯏ ꯇꯧꯁꯤ ꯌꯦꯡꯒꯦꯅ ꯇꯧꯕꯅꯤ꯫ ꯑꯩ ꯃꯔꯛ ꯃꯔꯛꯇꯁꯨ ꯇꯧꯏ ꯁꯤꯁꯦ, ꯃꯃꯥꯏꯗ ꯀꯥꯟꯅꯕ ꯐꯪꯉꯤ, ꯁ꯭ꯃꯨꯠ ꯑꯣꯏ, ꯅꯥꯜꯂꯤ꯫ ꯆꯠꯇꯁꯨ ꯌꯥꯏꯀꯣ, ꯑꯉꯥꯡꯁꯨ ꯂꯩꯕꯅꯤꯅ ꯆꯠꯄꯁꯨ ꯇꯜꯂꯤ꯫ ꯌꯨꯝꯗ ꯑꯦꯕꯥꯏꯂꯦꯕꯜ ꯂꯩꯕ ꯄꯣꯠ ꯉꯥꯛꯇꯅꯤꯅ, ꯁꯪꯒꯣꯝ ꯑꯐꯝꯕꯒ ꯑꯦꯂꯣꯕꯦꯔꯥꯒ ꯍꯅꯤꯒꯅꯦꯕ, ꯄꯣꯠ ꯑꯍꯨꯝꯇꯅꯤ ꯁꯤꯁꯦ꯫ ꯑꯗꯨꯝ ꯃꯃꯥꯏꯗ ꯑꯗꯨꯝ ꯇꯩꯁꯜꯂꯗꯤꯀꯣ, ꯃꯥꯏꯗꯣ ꯅꯥꯟꯁꯨ ꯅꯥꯜꯂꯤ, ꯏꯪꯁꯨ ꯏꯪꯉꯤ, ꯄꯤꯒꯃꯦꯟꯇꯦꯁꯟ, ꯗꯥꯛ ꯀꯩꯀꯥ ꯇꯧꯕꯗꯣ ꯑꯗꯨ ꯈꯔ ꯀꯣꯛꯏ, ꯁ꯭ꯃꯨꯠꯁꯨ ꯑꯣꯏ꯫ ꯑꯗꯣ ꯑꯩ ꯉꯁꯤꯗꯨ ꯁꯦꯝꯃꯒ ꯌꯦꯡꯍꯟꯒꯦꯅ, ꯃꯌꯥꯝꯗ ꯁꯤꯌꯔ ꯇꯧꯒꯦꯅ ꯇꯧꯔꯛꯄꯅꯤ꯫ ꯑꯩꯅ ꯐꯖꯅ ꯃꯤꯛꯁ ꯇꯧꯔꯦ ꯑꯍꯨꯝꯁꯦ꯫ ꯑꯩꯒꯤ ꯁꯪꯒꯣꯝꯁꯤꯁꯨ, ꯁꯪꯒꯣꯝ ꯑꯐꯝꯕꯁꯤꯁꯨ ꯌꯨꯝꯗ ꯁꯥꯕꯅꯤ꯫ ꯁꯪꯒꯣꯝ ꯑꯐꯝꯕꯁꯦ ꯁꯥ ꯂꯣꯏꯔꯦ꯫ ꯑꯗꯨꯒ ꯑꯣꯜꯂꯀꯥꯟꯗ ꯑꯦꯂꯣꯕꯦꯔꯥꯁꯨ ꯂꯩꯔꯦ꯫ ꯑꯦꯂꯣꯕꯦꯔꯥꯗꯣ ꯀꯨꯏꯔꯦ ꯑꯩꯅ ꯀꯩꯅꯣ ꯇꯧꯗꯕ ꯍꯥꯏꯅ, ꯌꯨꯁ ꯇꯧꯗꯕ ꯍꯥꯏꯅ꯫ ꯑꯗꯣ ꯁꯨꯃꯥꯏꯅ ꯇꯩꯔꯗꯤꯅꯦ, ꯁꯨꯃꯥꯏꯅ ꯇꯞ ꯇꯞꯅ ꯐꯖꯅ ꯇꯩꯔꯒ ꯉꯥꯛꯇꯪ ꯉꯥꯏꯍꯥꯛ ꯂꯩꯔꯒ ꯏꯁꯤꯡ, ꯂꯨꯛꯋꯥꯝ ꯋꯥꯇꯔꯅ ꯈꯤꯇꯪ ꯂꯨꯝꯕꯨ ꯂꯨꯝꯕꯨ ꯀꯩꯅꯣ ꯇꯧꯕꯅꯤꯅ ꯇꯥꯊꯣꯛꯄꯤꯔꯗꯤꯅꯦ, ꯉꯥꯏꯍꯥꯛ ꯂꯩꯔꯒ 15-20 ꯃꯤꯅꯤꯠꯁꯃꯨꯛꯀ ꯂꯩꯔꯒꯅꯦ ꯃꯃꯥꯏ ꯇꯥꯕꯤꯕ꯫ ꯃꯃꯥꯏ ꯇꯥꯊꯣꯛꯄꯗꯗꯤ ꯃꯥꯏꯗꯣ ꯅꯥꯜꯂꯦ꯫ ꯅꯪ ꯍꯧꯖꯤꯛ ꯍꯧꯖꯤꯛ ꯁꯗꯟꯂꯤ ꯅꯪ ꯆꯠꯄꯗꯤ ꯉꯝꯗꯕꯅꯤꯅ, ꯄꯥꯔꯂꯔꯁꯨ ꯃꯤ ꯀꯧꯕꯁꯨ ꯅꯨꯡꯉꯥꯏꯇꯕꯅꯤꯅꯅꯦ, ꯁꯤ ꯄ꯭ꯔꯤꯐꯔ ꯇꯧꯕ꯫ ꯍꯥꯟꯅꯗꯤ ꯃꯇꯝ ꯂꯩꯇꯕꯅꯤꯅ ꯄꯥꯔꯂꯔꯗ ꯆꯠꯂꯦꯕ꯫ ꯍꯧꯖꯤꯛ ꯆꯠꯇ꯭ꯔꯁꯨ ꯌꯥꯔꯦ, ꯌꯨꯝꯗ ꯂꯩꯕ ꯑꯦꯕꯥꯏꯂꯦꯕꯜ ꯄꯣꯠꯅ ꯑꯗꯨꯝ ꯃꯃꯥꯏ ꯇꯩꯕ ꯌꯥꯔꯦ꯫ ꯑꯗꯣ ꯒꯥꯏꯁ, ꯁꯨꯃꯥꯏꯅ ꯇꯩꯔꯒꯅꯦ 15-20 ꯃꯤꯅꯤꯠꯁꯀ ꯊꯝꯃꯒ ꯃꯥꯏ ꯇꯥꯊꯣꯛꯅ ꯌꯦꯡꯉꯣ꯫ ꯃꯥꯏꯗꯣ ꯀꯌꯥꯝ ꯐ꯭ꯔꯦꯁ ꯑꯣꯏ, ꯌꯥꯝ ꯅꯨꯡꯉꯥꯏ꯫ ꯁꯤꯁꯦ ꯌꯥꯔꯗꯤ ꯊꯕꯤꯗꯣ ꯈꯤꯇꯪ ꯀꯨꯞꯅ ꯁꯣꯏꯔꯒꯅꯦ, ꯃꯥꯒꯤ ꯊꯕꯤꯒꯤ ꯃꯥꯒꯤ ꯏꯁꯤꯡꯗꯨꯁꯨ, ꯑꯗꯨꯁꯨ ꯅꯨꯡꯉꯥꯏ꯫ ꯑꯗꯨꯃꯥꯏꯅ ꯊꯝꯃꯒ 10-15 ꯃꯤꯅꯤꯠꯁ ꯊꯝꯕꯤꯔꯒ ꯃꯥꯏ ꯇꯥꯊꯣꯛꯎ꯫ ꯔꯦꯒꯨꯂꯔ, ꯃꯇꯂꯕ, ꯀꯩꯅꯣꯗꯒꯤ, ꯇ꯭ꯋꯥꯏꯁ ꯏꯟ ꯑꯦ ꯋꯤꯛꯇ ꯇꯧ ꯇꯧꯅ ꯔꯦꯒꯨꯂꯔ ꯆꯠꯂꯗꯤ ꯃꯥꯏꯗꯣ ꯅꯥꯜꯂꯤ, ꯆꯠꯄꯁꯨ ꯌꯥꯔꯦ ꯄꯥꯔꯂꯔꯗꯁꯨ꯫ ꯇ꯭ꯔꯥꯏ ꯇꯧꯕꯤꯅ ꯌꯦꯡꯉꯣ꯫ ꯑꯗꯣ ꯑꯩꯒꯤ ꯆꯦꯅꯦꯜꯗ ꯑꯅꯧꯕ ꯂꯥꯛꯄ ꯃꯌꯥꯝ ꯁꯕꯁꯀ꯭ꯔꯥꯏꯕ ꯇꯧꯕꯤꯔꯝꯃꯣ, ꯁꯤꯌꯔ ꯇꯧꯕꯤꯔꯝꯃꯣ, ꯂꯥꯏꯛ ꯇꯧꯕꯤꯔꯝꯃꯣ, ꯀꯃꯦꯟ ꯇꯧꯕꯤꯔꯝꯃꯣ ꯀꯣ꯫ Thank you so much, guys.